ꯚꯦꯂꯦꯟꯇꯥꯏꯟ ꯗꯦꯁꯤꯗꯤ ꯎꯔꯛ ꯅꯔꯛ ꯅꯥꯄꯤ ꯃꯣꯡꯁꯣꯡ ꯑꯆꯤꯛꯄ ꯃꯐꯝꯗ ꯎꯅꯕ ꯂꯦꯞꯄꯤꯌꯨ꯫ ꯂꯩꯖꯗꯕ ꯑꯩꯈꯣꯏꯗꯤ ꯁꯣꯁꯦꯜ ꯁꯥꯔꯚꯤꯁ ꯂꯥꯛꯆꯒꯅꯤ, ꯀꯦꯃꯦꯔꯥꯒ ꯀꯣꯟꯅꯅ ꯚꯥꯏꯔꯦꯜ ꯆꯠꯆꯅꯤ ꯁꯣꯁꯦꯜ ꯃꯦꯗꯤꯌꯥꯗ꯫ ꯀꯤꯖꯧꯍꯦ ꯂꯩꯁꯥ ꯄꯥꯈꯪ, ꯎꯏꯁ! I I promise promise Daddy Daddy that that I will not I will not have have a boyfriend. No, not. ꯍꯧꯖꯤꯛꯀꯥꯟꯒꯤ ꯅꯨꯡꯁꯤꯅꯕꯗ ꯊꯨꯡꯅꯗꯕ ꯑꯗꯨꯝ ꯈꯔ ꯃꯈꯩ ꯌꯥꯎꯋꯤꯗꯅ, ꯃꯃꯥ ꯃꯄꯥꯒꯤ ꯅꯠꯇꯅꯀꯣ꯫ ꯍꯥꯏꯕꯗꯤ, ꯃꯥꯒ ꯍꯦꯛ ꯅꯛꯅꯅ ꯂꯩꯕ ꯃꯃꯥꯟꯅꯕꯤꯁꯦ, ꯁꯤꯁꯤꯅ ꯀꯛ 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 ꯇꯧꯔꯒ ꯊꯨꯒꯥꯏꯕ, ꯑꯇꯩꯒꯤ ꯅꯠꯇꯦꯕ꯫ ꯍꯥꯏꯕꯗꯤ ꯃꯥꯁꯨ ꯈꯪꯅꯔꯤꯕ, ꯃꯥꯒ ꯈꯪꯅꯔꯤꯕ ꯅꯨꯡꯁꯤꯅꯔꯤꯕ ꯅꯨꯄꯥꯁꯦ ꯈꯪꯅ ꯈꯪꯅ ꯃꯃꯥꯟꯅꯕꯤ ꯑꯃꯗꯨꯒꯤ ꯃꯃꯥꯟꯅꯕꯗꯨꯁꯨ ꯁꯨꯝ ꯈꯪꯅꯧ ꯈꯣꯠꯅꯧ, ꯃꯥꯅ ꯁꯨꯝ ꯄ꯭ꯔꯄꯣꯁ ꯇꯧꯔꯛꯄꯅꯤ ꯌꯥꯗꯕ ꯇꯧꯔꯤꯅꯤ, ꯑꯃꯗꯨꯅꯁꯨ ꯇꯛꯂꯛꯄꯤ꯫ ꯁꯣꯝꯗꯁꯤ ꯅꯨꯄꯤꯗꯨꯅꯁꯨ ꯈꯪꯍꯟꯅꯤꯡꯗꯕꯤ ꯃꯥ ꯅꯨꯡꯁꯤꯅꯔꯤꯕ ꯅꯨꯄꯥꯗꯣ꯫ ꯑꯗꯒꯤ ꯑꯗꯨꯃꯥꯏꯅ ꯇꯧꯗꯅ ꯁꯨꯝ ꯄꯥꯎꯗꯤ ꯐꯥꯎꯅꯁꯜꯂꯨꯒꯨꯝ ꯇꯧ꯫ ꯑꯗꯒꯤ ꯁꯨꯝ ꯑꯃꯗꯨꯅ ꯑꯁ ꯐꯥꯒꯤ ꯐꯥꯒꯤꯗꯒꯤ ꯑꯁꯦꯡꯕ ꯁꯨꯝ ꯇꯥꯁꯟꯈꯤꯕ꯫ ꯑꯗꯨꯝꯕꯗꯤ ꯉꯥꯛꯇꯅꯦ꯫ ꯑꯗꯨꯅ ꯈ꯭ꯋꯥꯏꯗꯒꯤ ꯐꯠꯇ꯭ꯔꯤꯁꯦ ꯀꯅꯥꯅꯣ ꯈꯪꯕ꯭ꯔꯥ? ꯅꯨꯄꯤꯗꯨꯒ ꯍꯦꯛ ꯅꯛꯅꯅ ꯂꯩꯕ ꯃꯃꯥꯟꯅꯕꯤꯗꯣ, ꯃꯁꯛ ꯊꯤꯕꯤ ꯑꯗꯨꯗꯣ, ꯃꯁꯛ ꯊꯤꯕꯤꯗꯣ ꯈꯪꯕ꯭ꯔꯥ? ꯅꯪꯗꯤ ꯊꯃꯣꯏ, ꯃꯥꯅꯅꯦ ꯅꯝꯕꯔ 1꯫ ꯅꯨꯄꯤꯒꯤ ꯃꯃꯥꯟꯅꯕꯤꯗꯣ ꯍꯥꯟꯅ ꯐꯕ꯭ꯔꯥ ꯐꯠꯇꯕ꯭ꯔꯥꯅ ꯌꯦꯡꯉꯒꯅꯦ ꯅꯨꯄꯤꯗꯣ ꯈꯪꯅꯧ꯫ ꯅꯨꯄꯤꯗꯨꯒꯤ ꯃꯃꯥꯟꯅꯕꯤꯗꯣ ꯐꯠꯇ꯭ꯔꯕ, ꯅꯪꯒꯤ ꯅꯨꯡꯁꯤꯅꯔꯤꯕꯗꯣ ꯑꯗꯨꯝ ꯀꯥꯏꯅꯔꯅꯤ꯫ ꯑꯗꯨꯅ ꯅꯨꯄꯤꯗꯨꯒꯤ ꯃꯃꯥꯟꯅꯕꯤꯗꯣ ꯀꯅꯥ ꯍꯥꯟꯅ ꯀꯩꯗꯧꯒꯦ ꯈꯣꯠꯀꯦꯗꯣ ꯍꯥꯟꯅ ꯌꯦꯡꯉꯨ꯫ ꯍꯧꯖꯤꯛꯇꯤ ꯅꯨꯄꯤ ꯃꯃꯥꯟꯅꯕꯤ ꯌꯦꯡꯉꯒ ꯄ꯭ꯔꯄꯣꯁ ꯇꯧꯀꯣ꯫ ꯅꯨꯄꯤꯒꯤ ꯃꯃꯥꯟꯅꯕꯤꯁꯤꯅ ꯉꯥꯛꯇꯅꯤ ꯊꯨꯒꯥꯏꯔꯛꯇꯣꯏꯁꯦ ꯍꯌꯦꯡ꯫ ꯑꯩꯗꯤ ꯁꯤꯅ ꯉꯥꯛꯇꯅꯦꯅ ꯈꯜꯂꯦ꯫ ꯅꯨꯡꯁꯤꯅꯕ ꯊꯥ ꯐꯥꯗ꯭ꯔꯤꯕ ꯅꯨꯄꯤ ꯑꯃꯅ ꯑꯩꯒꯤꯗꯃꯛꯇ ꯁꯤꯕ ꯉꯝꯅꯤ ꯍꯥꯏꯔꯛꯑꯗꯤꯅꯦ, ꯅꯨꯄꯤꯗꯣ ꯅꯦꯁꯅꯦꯜ ꯄ꯭ꯂꯦꯌꯔ ꯅꯠꯇꯦ, ꯏꯟꯇꯔꯅꯦꯁꯅꯦꯜ ꯄ꯭ꯂꯦꯌꯔꯅꯤ ꯈꯟꯕꯤꯌꯨꯀꯣ ꯅꯨꯄꯥ ꯃꯌꯥꯝ꯫ ꯍꯥꯏꯕꯗꯤ ꯅꯨꯡꯁꯤꯕꯗ ꯄ꯭ꯂꯦ ꯇꯧꯕ ꯌꯥꯝ ꯍꯩꯕ ꯏꯟꯇꯔꯅꯦꯁꯅꯦꯜ ꯄ꯭ꯂꯦꯌꯔꯅꯦꯅ ꯍꯥꯏꯅꯤꯡꯉꯤ꯫ ꯆꯨꯝꯃꯤ ꯂꯥꯜꯂꯤ ꯃꯌꯥꯝ ꯀꯃꯦꯟ ꯇꯧꯕꯤꯔꯣꯀꯣ꯫ ꯕꯥꯏ ꯕꯥꯏ꯫ ꯔꯣꯁꯀꯤ ꯂꯨꯄꯥ 50 ꯑꯃ, ꯆꯣꯀꯣꯂꯦꯠꯀꯤ ꯂꯨꯄꯥ 500, ꯇꯦꯗꯤ ꯕꯤꯌꯔꯒꯤ 1000 ꯑꯃꯨꯛ, ꯄꯤꯊꯣꯛ ꯄꯤꯁꯤꯟ ꯊꯤꯟꯗꯣꯛ ꯊꯤꯟꯖꯤꯟ ꯗꯦꯠ ꯄ꯭ꯔꯣꯒ꯭ꯔꯥꯝ ꯃꯌꯥꯝꯒꯤ ꯂꯨꯄꯥ 2000-3000꯫ ꯚꯦꯂꯦꯟꯇꯥꯏꯟ ꯗꯦ ꯌꯧꯔꯒ ꯃꯥꯒꯤ ꯑꯃꯨꯛ ꯒꯤꯐ ꯄꯤꯊꯣꯛ ꯄꯤꯁꯤꯟ, ꯀꯣꯏꯕ ꯂꯥꯡꯊꯣꯛ ꯂꯥꯡꯁꯤꯟꯒꯤ 3000-4000 ꯑꯃꯨꯛ꯫ ꯃꯁꯤ ꯃꯌꯥꯝꯁꯤ ꯀꯅꯥꯒꯤꯅꯣ ꯈꯪꯕ꯭ꯔꯥ? ꯍꯧꯖꯤꯛ ꯃꯇꯝꯗ ꯅꯨꯡꯁꯤ ꯅꯨꯡꯉꯣꯟꯗ ꯊꯋꯥꯏ ꯀꯟꯅ ꯌꯥꯎꯔꯤꯕ ꯃꯈꯣꯏꯁꯤꯡꯒꯤꯅꯤ꯫ ꯁꯤꯡꯒꯜ ꯑꯩꯈꯣꯏꯒꯤꯗꯤ ꯌꯦꯡꯉꯨ, ꯅꯣꯡꯃꯒꯤ 2 GB ꯐꯪꯉ ꯂꯣꯏꯔꯦ꯫ ꯑꯗꯨꯗ ꯚꯦꯂꯦꯟꯇꯥꯏꯟ ꯗꯦ ꯅꯨꯡꯉꯥꯏꯅ ꯍꯔꯥꯎꯅ ꯂꯣꯏꯁꯤꯟꯒꯗꯕ꯫ ꯑꯩꯗꯤ ꯏꯆꯥꯁꯦ ꯑꯅꯤ ꯑꯍꯨꯝꯅꯒꯗꯤ ꯌꯥꯔꯣꯏ꯫ 40-50 ꯄꯣꯛꯀꯗꯕꯅꯤ꯫ 40-50? ꯂꯣꯏꯔꯦ, ꯂꯣꯏꯔꯦ, ꯂꯣꯏꯔꯦ꯫ ꯑꯉꯥꯡ 40-50 ꯄꯣꯛꯇꯣꯏꯕ? ꯑꯗꯨꯗꯤ ꯑꯩꯗꯤ ꯁꯤꯔꯅꯤꯌꯦ꯫ ꯑꯦ, ꯀꯩꯒꯤ? ꯅꯪꯅ ꯑꯗꯨꯛ ꯌꯥꯝꯅ ꯅꯥꯄꯟ ꯀꯥꯖꯔꯤꯗꯨꯕꯨ ꯑꯩꯉꯣꯟꯗꯒꯤ ꯀꯔꯤꯕꯨ ꯍꯦꯟꯒꯦ? ꯍꯦꯜꯂꯦ! ꯀꯔꯤꯕꯨ ꯍꯦꯟꯖꯒꯦ? ꯅꯣꯏ ꯅꯄꯥꯝꯗꯣ ꯑꯗꯨꯁꯨ ꯑꯩꯈꯣꯏ ꯏꯄꯥꯝꯅ ꯍꯦꯜꯂꯤꯗꯣ꯫ ꯅꯈꯣꯏ ꯅꯄꯥꯗꯣ ꯑꯗꯨꯁꯨ ꯑꯩꯈꯣꯏ ꯏꯄꯥꯅ ꯍꯦꯜꯂꯤꯗꯣ꯫ ꯑꯕꯦꯝꯃ꯫ ꯍꯥꯎ꯫ ꯅꯨꯄꯥ ꯍꯥꯏꯁꯦ ꯀꯩꯅꯣ? ꯅꯨꯄꯥ ꯍꯥꯏꯁꯤꯔꯣ? ꯅꯨꯄꯥꯁꯦ ꯑꯩꯈꯣꯏꯒꯤ ꯏꯁꯣꯔ꯫ ꯍꯥꯏꯕꯗꯤ? ꯍꯥꯏꯕꯗꯤ ꯃꯥ ꯌꯥꯎꯗ꯭ꯔꯗꯤ ꯑꯩꯈꯣꯏ ꯍꯤꯡꯕ ꯉꯝꯃꯣꯏ ꯍꯥꯏꯕ꯫ ꯌꯥꯔꯦꯀꯣ? It's okay. ꯏꯃꯥꯁꯨ ꯑꯃꯨꯛ ꯆꯠꯂꯒꯦ, ꯆꯠꯂꯒꯦ, ꯑꯃꯨꯛ ꯆꯠꯂꯒꯦ꯫ ꯏꯃꯥꯒꯤ ꯂꯥꯡꯂꯦꯟ ꯊꯥꯗꯣꯏꯕꯤ, ꯏꯃꯥꯒꯤ ꯂꯥꯡꯂꯦꯟ ꯊꯥꯗꯣꯏꯕꯤ꯫ ꯏꯃꯥꯁꯨ ꯑꯃꯨꯛ ꯆꯠꯂꯒꯦ꯫ ꯁꯤꯡꯉꯨꯀꯣ, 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 ꯁꯤꯡꯉꯨꯀꯣ꯫ ꯏꯃꯥ ꯆꯠꯂꯒꯦ, ꯏꯃꯥ ꯆꯠꯂꯒꯦꯀꯣ, ꯏꯃꯥ ꯆꯠꯂꯦꯀꯣ꯫ ꯇꯥꯔꯤꯕ꯭ꯔꯣ? ꯀꯩꯗꯧꯔꯒꯦ? ꯆꯠꯂꯝꯗꯥꯏꯁꯤꯗ ꯃꯤꯅꯣꯛ ꯃꯆꯥ ꯑꯝꯇꯪ꯫ ꯍꯧꯖꯤꯛꯄꯨ? ꯅꯪꯒꯤ ꯃꯤꯅꯣꯛ ꯑꯃꯇꯪ ꯎꯖꯔꯒ ꯆꯠꯂꯗꯤꯅꯦ, ꯏꯁꯩ ꯃꯌꯥꯏꯗ ꯇꯔꯥ ꯆꯠꯄꯤ ꯌꯥꯝ ꯇꯥꯏꯌꯦꯕ꯫ ꯑꯗꯨ ꯑꯣꯏꯔꯗꯤ ꯅꯣꯛꯆꯔꯒꯦ꯫ ꯂꯥꯏꯕꯛ ꯊꯤꯗꯨꯅ ꯇꯥꯃꯣꯅ ꯍꯥꯟꯅ ꯇꯥꯏꯕꯪꯄꯥꯟꯁꯦ ꯊꯥꯗꯣꯛꯂꯕ꯫ ꯇꯥꯃꯣ ꯁꯤꯕ ꯅꯨꯃꯤꯠꯇ ꯑꯩ ꯁꯔꯦꯡ ꯊꯣꯡꯕ ꯆꯥꯒꯅꯤ꯫ I I love love to be to be an Indian. Indian. An Indian. I Indian. I I love love to be to be an Indian. Indian. I love to be an Indian. ꯑꯕ ꯑꯕ. I love to be an Indian. ꯑꯕ ꯂꯤꯐ Indian. I love to be an Indian. ꯑꯕ I love Indian. I love to be an Indian. I love to be an Indian. I love India. ꯑꯩꯈꯣꯏ ꯂꯥꯏꯛꯀꯤ ꯏꯁꯩ ꯃꯇꯦꯛ ꯑꯃ ꯇꯧꯔꯝꯗꯥꯏꯁꯤꯗ ꯚꯤꯗꯤꯑꯣ ꯃꯇꯦꯛ ꯑꯃꯇ ꯂꯧꯖꯕꯅꯤ꯫ ꯁꯣꯝꯒꯤꯁꯤꯅ ꯂꯥꯏꯛꯀꯤꯒꯤ ꯑꯦꯛꯇ꯭ꯔꯦꯁ ꯑꯣꯏꯕꯤꯒꯗꯧꯔꯤꯕ꯫ ꯑꯇꯩꯁꯤꯅ ꯑꯩꯈꯣꯏ ꯚꯤꯗꯤꯑꯣ ꯇꯧꯔꯤꯕꯣ? ꯐꯣꯇꯣ ꯅꯝꯃꯣ ꯍꯥꯏꯕꯅꯦ꯫ ꯐꯣꯇꯣ ꯅꯝꯃꯣ꯫ I love you. Sorry, I have a boyfriend. नहीं, नहीं, girlfriend. ꯀꯅꯥꯅꯣ ꯇꯧꯔꯛꯏꯁꯤꯅ? ꯇꯧꯔꯛꯑꯗꯧꯅꯤ ꯇꯥꯟꯖꯥꯁꯤꯗ꯫ ꯍꯜꯂꯣ? ꯃꯤ ꯃꯆꯥꯗꯤ ꯌꯥꯝ ꯄꯣꯡꯉꯤꯀꯣ, ꯐꯣꯟꯒ ꯑꯝꯇ ꯇꯧꯔꯛꯇꯦꯀꯣ꯫ ꯋꯥꯔꯤꯗꯣ ꯌꯥꯝ ꯁꯥꯟꯅꯅꯤꯡꯉꯒꯅꯦ, ꯅꯣꯏ ꯅꯄꯥꯒ ꯑꯣꯏꯅ ꯁꯥꯟꯅꯔꯣ꯫ ꯅꯪꯗꯤ ꯑꯩꯉꯣꯟꯗ ꯐꯣꯟ ꯇꯧꯔꯛꯄ ꯀꯩꯗꯧꯒꯦ? ꯅꯪꯗꯤ ꯑꯩꯉꯣꯟꯗ ꯐꯣꯟ ꯇꯧꯔꯛꯄ ꯀꯩꯗꯧꯒꯦꯕ? ꯌꯥꯔꯦ, ꯅꯪ ꯌꯥꯝꯅ ꯋꯥꯔꯦ ꯅꯪ꯫ ꯊꯝꯃꯣ ꯌꯥꯔꯦ, ꯊꯝꯃꯣ꯫ ꯌꯥꯔꯦ ꯈꯪꯉꯦ, ꯅꯪꯁꯨ ꯌꯥꯔꯦ ꯊꯝꯃꯣ꯫ ꯅꯪꯒꯨꯝꯕ ꯅꯨꯄꯤꯁꯤꯗꯤꯅꯦ ꯑꯩꯉꯣꯟꯗ ꯅꯝꯕꯔ 50ꯃꯨꯛ ꯂꯩ ꯈꯪꯕ꯭ꯔꯥ? ꯌꯥꯔꯦ ꯊꯝꯃꯣ꯫ ꯃꯁꯤꯗꯤ ꯃꯁꯤ꯫ ꯑꯁ, ꯅꯪ ꯅꯁꯛ ꯏꯐ ꯏꯐ ꯐꯖꯔꯗꯅ ꯁꯦꯔꯦꯜ ꯂꯣꯏ ꯆꯠꯂꯦ꯫ ꯅꯨꯡꯁꯤ ꯄꯥꯝꯃꯤ ꯍꯥꯏꯕꯗꯨꯕꯨ ꯐꯣꯟꯒꯤ ꯅꯨꯡꯉꯥꯏꯕ ꯊꯕꯛ ꯇꯧꯅ꯫ ꯅꯨꯡꯁꯤꯕ ꯃꯤꯗ ꯐꯨꯍꯜꯂꯗꯤ, ꯅꯨꯡꯁꯤꯗꯕ ꯃꯤꯗꯗꯤ ꯅꯣꯏ ꯀꯣꯟꯖꯜꯂ ꯊꯝ ꯇꯥꯔꯤꯅꯦ꯫ ꯑꯩꯒꯤꯁꯨ ꯊꯃꯣꯏ ꯄꯥꯜꯂꯦ꯫ ꯅꯉꯣꯟꯗ ꯐꯥꯎꯔꯤꯕ ꯃꯩꯆꯥꯛꯇꯣ ꯑꯩꯉꯣꯟꯗꯁꯨ ꯐꯥꯎꯔꯝꯃꯣꯏ ꯈꯟꯕ꯭ꯔꯥ? ꯑꯩꯁꯨ ꯅꯨꯡꯁꯤꯕ ꯃꯁꯛ ꯈꯪꯉꯦ ꯊꯣꯏ꯫ ꯑꯩ ꯅꯪꯕꯨ ꯅꯨꯡꯁꯤꯌꯦ ꯊꯣꯏ꯫ ꯀꯩ ꯏꯟꯁꯥꯡꯅꯣ? ꯃꯇꯦꯡ ꯄꯥꯡꯕꯁꯨ ꯉꯝꯗ꯭ꯔꯦꯗꯣ꯫ ꯋꯥꯕꯕꯨꯗꯤ ꯌꯥꯝ ꯋꯥꯕꯤꯔꯕ꯫ ꯀꯩ ꯏꯟꯁꯥꯡꯅꯣꯕ? ꯇꯣ, ꯁꯤ ꯊꯣꯡꯒꯦ ꯁꯦ, ꯇꯣ, ꯁꯤ ꯊꯣꯡꯒꯦ ꯁꯦ, ꯁꯦ꯫ ꯂꯨꯍꯣꯡꯕꯒꯤ ꯖꯇ꯭ꯔꯥ ꯄꯨꯅꯕꯒꯤ ꯑꯩꯕꯨ ꯀꯧꯊꯣꯛꯇꯨꯅ ꯂꯦꯞꯍꯜꯂꯦ꯫ ꯑꯗꯨꯒ ꯀꯣꯛꯊꯛꯇꯁꯨ ꯐꯤꯔꯨꯛ ꯊꯥꯡꯒꯠꯄꯤꯔꯦ꯫ ꯑꯗꯨꯒ ꯏꯅꯦ ꯁꯣꯔꯣꯅ ꯊꯣꯛꯂꯛꯑꯒ ꯑꯩꯗꯤ ꯃꯄꯥꯟ ꯁꯥꯠꯇꯕꯤꯅꯤ꯫ ꯁꯨꯃꯥꯏꯅ ꯃꯤꯒꯤ ꯑꯐꯕ ꯇꯥꯟꯈꯠꯂꯛꯄꯗ ꯍꯩꯆꯦꯠ ꯍꯩꯀꯥꯏꯅ ꯄꯣꯠ ꯄꯨꯕ ꯌꯥꯔꯣꯏ ꯍꯥꯏꯗꯨꯅ ꯑꯩꯒꯤ ꯀꯣꯛꯇꯒꯤ ꯄꯣꯠꯇꯣ ꯊꯥꯡꯊꯕꯤꯔꯦ꯫ ꯁꯨꯅꯤꯇꯥ, ꯏꯃꯧꯁꯤ ꯃꯤꯔꯣꯜꯂꯤ꯫ ꯆꯠꯄ ꯄꯣꯠꯁꯤꯕꯨ ꯀꯗꯥꯏꯗ ꯇꯧꯒꯗꯕꯅꯣ? ꯍꯩꯃꯥ, ꯑꯗꯨꯕꯨ ꯑꯩꯉꯣꯟꯗ ꯍꯪꯉꯤꯗꯨꯕꯨ ꯀꯩꯒꯤꯅꯣ? ꯑꯩꯅꯒ ꯃꯤꯔꯣꯜꯍꯜꯂꯨꯕ꯭ꯔꯥ ꯑꯗꯨꯕꯣ? ꯃꯋꯥꯗꯨꯗ ꯍꯥꯏꯔꯨꯕ ꯌꯥꯗ꯭ꯔꯣ? ꯑꯩ ꯇꯧꯕꯤꯒꯦ, ꯃꯊꯨꯟ ꯄꯥꯏꯔꯒ ꯑꯣꯟꯕꯤꯒꯦꯅꯦ꯫ ꯍꯥ ꯍꯥ, ꯃꯁꯤ ꯑꯣꯟꯕꯤꯒꯦꯀꯣ꯫ ꯑꯆꯥ ꯆꯥ꯫ ꯀꯥꯔꯦ ꯅꯪ ꯇꯧꯔꯤꯁꯦ, ꯑꯩ ꯃꯤ ꯎꯁꯤꯠꯇ꯭ꯔꯤꯔꯣ? ꯀꯥꯔꯤ ꯇꯧꯔꯤꯅꯣ? ꯀꯥꯔꯦ ꯅꯪ, ꯑꯩ ꯃꯤ ꯎꯁꯤꯠꯇ꯭ꯔꯤꯔꯣ, ꯍꯥ? ꯎꯁꯤꯠꯇ꯭ꯔꯦꯗꯕ꯫ ꯑꯩꯗꯤ ꯀꯅꯥꯅ ꯈꯪꯒꯅꯤ? ꯅꯪ ꯃꯟ ꯑꯣꯟꯕ ꯉꯝꯗꯕꯗꯨꯗ ꯑꯩꯅ ꯑꯣꯟꯕꯅꯤ, ꯅꯪ ꯀꯔꯤꯒ ꯁꯥꯎꯕ꯭ꯔꯥ? ꯇꯁꯦꯡꯅ ꯍꯥꯏꯔꯒꯗꯤ ꯃꯁꯥꯒꯤ ꯃꯀꯣꯛ ꯌꯥꯎꯗꯕꯅꯦꯅ ꯑꯩꯅ ꯈꯜꯂꯤ꯫ ꯇꯁꯦꯡꯅ ꯍꯥꯏꯔꯒꯗꯤ ꯃꯁꯥꯒꯤ ꯄꯩꯁꯥ, ꯄꯩꯁꯥꯗ ꯂꯣꯏ ꯆꯠꯈ꯭ꯔꯦ꯫ ꯂꯩꯀꯥꯏ ꯈꯪꯗꯦ, ꯑꯃꯅꯤ ꯈꯪꯗꯦ꯫ ꯍꯧꯖꯤꯛ ꯂꯩꯀꯥꯏꯁꯤꯗꯀꯣ ꯄꯩꯁꯥꯗ ꯂꯣꯏꯅ ꯆꯠꯈ꯭ꯔꯦ꯫ ꯍꯣꯏ, ꯂꯧꯍꯧꯗ꯭ꯔꯣ? ꯆꯦꯡꯒꯤ ꯗꯔꯀꯥꯔ ꯂꯩꯇ꯭ꯔꯦ꯫ ꯑꯣꯀꯦ, ꯂꯝꯕꯦꯜꯒꯤ ꯗꯔꯀꯥꯔ ꯂꯩꯇ꯭ꯔꯦ ꯄꯩꯁꯥ꯫ ꯆꯠꯈ꯭ꯔꯦ꯫ ꯑꯗꯨꯗꯨꯅ ꯑꯀꯥꯕꯁꯨ ꯀꯥꯗꯕꯁꯨ ꯄꯩꯁꯥꯗ ꯂꯣꯏ ꯆꯠꯈ꯭ꯔꯦ꯫ ꯑꯩꯁꯨ ꯍꯧꯖꯤꯛ ꯄꯩꯁꯥ ꯄꯤꯔꯗꯤ ꯑꯗꯨꯝ ꯆꯠꯀꯅꯤ꯫ ꯏꯃꯥꯁꯨ ꯄꯩꯁꯥ ꯄꯤꯔꯗꯤ ꯑꯗꯨꯝ ꯆꯠꯀꯅꯦꯕ? ꯆꯠꯀꯅꯤ꯫ One, two, three, go! ꯆꯠꯂꯣ! ꯆꯠꯂꯣ, ꯆꯠꯂꯣ, ꯆꯠꯂꯣ! ꯆꯠꯂꯣ, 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 ꯆꯠꯂꯣ! ꯑꯩꯒꯤ ꯑꯣꯛꯆꯥꯛ ꯀꯥꯝꯅꯕ ꯄ꯭ꯔꯦꯁꯔ ꯀꯨꯀꯔꯗꯣ ꯃꯤꯅ ꯍꯨꯔꯥꯟꯕꯤꯈ꯭ꯔꯦ꯫ ꯀꯅꯥꯅ ꯍꯨꯔꯥꯟꯕ꯭ꯔꯥ? Surrender yourself. Go. ꯑꯦ, ꯆꯤꯡꯒꯤ ꯏꯇꯥꯎ, ꯅꯪꯒꯤ ꯑꯣꯛꯆꯥꯛ ꯀꯥꯝꯅꯕ ꯄ꯭ꯔꯦꯁꯔ ꯀꯨꯀꯔꯗꯣ ꯑꯩꯒꯤ ꯁꯤꯗ ꯂꯩꯔꯦ, ꯂꯧ ꯂꯥꯛꯑꯣꯕ꯫ ꯑꯩꯅ ꯄꯥꯏꯁꯤꯟꯕ ꯊꯝꯖꯤꯟꯕꯤꯕꯅꯦꯕ꯫ ꯅꯪꯗꯤ ꯑꯣꯛꯆꯥꯛ ꯊꯣꯡꯉꯒ ꯑꯩꯉꯣꯟꯗꯗꯤ ꯁꯨꯛꯄꯤ ꯄꯤꯗ꯭ꯔꯦꯅ꯫ ꯃꯊꯪ ꯊꯣꯡꯕꯗꯤ ꯁꯣꯏꯗꯅ ꯄꯤꯌꯨꯀꯣ, ꯏꯇꯥꯎ꯫ ꯉꯁꯤꯗꯤ ꯀꯔꯤ ꯃꯊꯦꯜ ꯇꯧꯔꯦ? ꯎꯇꯤ ꯍꯦꯛꯇ ꯊꯣꯡꯖꯤꯜꯂꯝꯅꯤ, ꯕꯕꯥ꯫ ꯂꯥꯏꯑꯣꯏꯈ꯭ꯔꯕ ꯅꯃꯥꯗꯣ ꯅꯤꯡꯁꯤꯡꯉꯛꯏꯗ ꯉꯁꯤꯗꯤ꯫ ꯎꯇꯤ ꯌꯥꯝ ꯄꯥꯝꯖꯕꯅꯤ꯫ ꯎꯇꯤ ꯆꯥꯕꯒꯤ ꯆꯤꯡꯈꯠꯄꯗꯨꯗ ꯍꯥꯒꯠꯇꯅ ꯁꯤꯈ꯭ꯔꯕꯅꯤ꯫ 300.